commitment ꯑꯃ ꯗꯔꯀꯥꯔ ꯂꯩ ꯂꯩꯕꯥꯛꯀꯤꯗꯃꯛꯇꯅꯤꯀꯣ ꯐꯝ ꯍꯥꯏꯗꯨꯗꯤ ꯑꯩꯈꯣꯏꯒ ꯄꯣꯛꯃꯤꯟꯅꯔꯛꯄ ꯅꯠꯇꯦꯗ ꯑꯩ ꯐꯝꯁꯨ ꯑꯩꯒ ꯄꯣꯛꯃꯤꯟꯅꯔꯛꯄ꯭ꯔꯣ ꯄꯨꯟꯁꯤꯗ ꯑꯣꯏꯒꯦꯁꯨ ꯈꯟꯈꯤꯗꯦ ꯇꯥꯟꯅꯈꯤꯕꯁꯨ ꯂꯩꯇꯦ ꯍꯧꯖꯤꯛꯁꯨ ꯇꯥꯟꯅꯒꯗꯕꯁꯨ ꯂꯩꯇꯦ ꯕꯠ ꯑꯩꯈꯣꯏꯒꯤ ꯖꯦꯅꯦꯔꯦꯁꯟ ꯑꯩꯈꯣꯏꯒꯤ ꯁ꯭ꯇꯦꯠ ꯑꯩꯈꯣꯏꯒꯤ ꯐ꯭ꯌꯨꯆꯔ ꯀꯟꯗꯕ ꯌꯥꯔꯣꯏ ꯀꯜꯂꯝꯗꯕ ꯌꯥꯔꯣꯏ ꯑꯗꯨꯅ ꯉꯔꯥꯡ ꯃꯌꯥꯡ ꯍꯥꯠꯂꯛꯏꯕ ꯍꯦꯛꯇ ꯃꯤꯒꯤ ꯂꯦꯕꯔꯗꯨꯕꯨ ꯍꯦꯛꯇ ꯀꯥꯞꯄꯒ ꯍꯥꯠꯀꯅꯦꯅ ꯍꯥꯠꯂꯤꯕ ꯑꯗꯨꯒꯨꯝꯕ ꯑꯗꯨꯁꯨ ꯁꯤꯒꯤ ꯇꯥꯏꯃꯤꯡꯁꯤꯗ ꯌꯥꯝꯅ ꯄ꯭ꯔꯖꯥ ꯃꯌꯥꯝꯅ ꯅꯤꯛ ꯅꯤꯛ ꯂꯥꯎꯅ 19 months ꯁ꯭ꯇꯦꯟ ꯁ꯭ꯇꯤꯜ ꯂꯩꯔꯒ ꯋꯥꯅ ꯈꯥꯡꯉꯒ ꯂꯩꯔꯤꯉꯩ ꯃꯔꯛꯁꯤꯗꯅꯦꯕ ꯇꯧꯔꯛꯏꯕ ꯊꯥꯔꯛꯏꯕ ꯈꯨꯟꯊꯥꯡꯁꯦ ꯑꯗꯨꯅ ꯑꯩ ꯃꯁꯤ ꯂꯥꯏꯅ ꯂꯧꯗꯦꯕ ꯑꯩ ꯂꯥꯏꯅ ꯂꯧꯗꯦ ꯀꯔꯤꯒꯨꯝꯕ ꯁꯥꯖꯤꯁ ꯃꯥꯜꯂꯦ ꯌꯦꯁ ꯉꯁꯤ ꯑꯩꯈꯣꯏ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯂꯩꯔꯝꯗ꯭ꯔꯕ ꯌꯨꯅꯤꯌꯟ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ ꯂꯩꯔꯝꯗ꯭ꯔꯕ ꯑꯩꯈꯣꯏ ꯅꯍꯥꯟꯅꯕ ꯃꯊꯣꯡ ꯈꯪꯗꯅ ꯉꯥꯡ ꯑꯣꯟꯂꯤ ꯍꯣꯝ ꯃꯤꯅꯤꯁꯇꯔ ꯑꯃꯤꯠ ꯁꯥꯍꯖꯤꯒꯤ ꯃꯥ ꯂꯣꯏꯅ ꯍꯤ ꯅꯣ ꯑꯦꯚ꯭ꯔꯤꯊꯤꯡ